Now you are a Christian. ꯅꯪ why are you following those type of custom? ꯍꯥꯏꯅ ꯕꯤꯔꯂꯥꯗꯤ ꯑꯗꯨꯝ ꯆꯠꯂꯤ, ꯅꯣꯛꯑ ꯈꯥꯡꯉꯤ, ꯅꯣꯛꯑ ꯈꯥꯡꯉꯤ ꯃꯥꯅ꯫ No, you are not man. You come in Manipur and learn there. ꯑꯩꯈꯣꯏ ꯑꯗꯨꯃꯥꯏꯅ ꯇꯧꯗꯦ꯫ ꯅꯨꯄꯤꯅ ꯉꯝꯃꯁꯨ ꯅꯨꯄꯤꯒꯤ ꯊꯕꯛ ꯇꯧꯏ, ꯅꯨꯄꯥꯅ ꯑꯗꯨꯃꯥꯏꯅ ꯇꯧꯏ꯫ ꯉꯝꯗ꯭ꯔꯗꯤ ꯅꯨꯄꯤꯅꯁꯨ ꯄꯥꯡꯉꯒ ꯅꯨꯄꯥꯗꯨ ꯂꯨꯍꯣꯡꯉꯤ, ꯅꯨꯄꯤꯅꯁꯨ ꯄꯥꯡꯉꯒ ꯂꯨꯍꯣꯡꯉꯤꯕ꯫ ꯅꯣꯏꯁꯨ ꯑꯃ ꯆꯠꯇꯦꯕ꯫ This worst type of custom you have got ꯍꯥꯏꯕꯅꯦ꯫ ꯁꯨꯃꯥꯏꯅ ꯇꯧꯗꯅ ꯑꯩꯈꯣꯏ ꯂꯩꯕꯗꯨꯒꯤ ꯃꯊꯛꯇ ꯃꯥꯅ ꯌꯦꯡꯕꯤꯌꯨꯀꯣ꯫ ꯆꯠꯄꯗ ꯑꯃꯨꯛ ꯆꯠꯄꯗ ꯃꯥꯅ ꯑꯃꯨꯛ ꯍꯥꯏꯔꯦ, ꯀꯣꯏꯁꯟꯁꯤ ꯈꯪꯕ꯭ꯔꯥ ꯍꯥꯏꯌꯦ꯫ ꯃꯥꯅ, ꯑꯩꯅ ꯈꯪꯉꯤ, ꯑꯩ ꯍꯜꯂꯛꯄꯗ ꯀꯦꯌꯔ ꯇꯦꯀꯔꯗꯨ UP ꯃꯆꯥꯅꯤꯀꯣ, your question is ꯍꯥꯏꯔꯦ, ꯑꯩꯉꯣꯟꯗ ꯍꯥꯏꯔꯛꯄꯅꯦꯕ꯫ ꯑꯩ ꯑꯗꯨꯝ ꯑꯉꯥꯡ ꯑꯣꯏꯔꯤ ꯌꯥꯄꯣꯟꯇꯦ꯫ ꯁꯨꯃꯥꯏꯅ ꯍꯥꯏꯔꯒ ꯑꯩ ꯀꯥꯗ ꯆꯪꯉꯦ꯫ ꯑꯗꯩꯗꯤ ꯋꯥꯀꯤꯡ ꯆꯠꯃꯤꯟꯅꯔꯦ꯫ ꯑꯗꯩꯗꯤ ꯀꯦꯔꯂꯥ ꯃꯆꯥꯅ ꯍꯥꯏꯔꯦ, ꯀꯣꯏꯁꯟꯗꯨ ꯗꯣꯛ ꯍꯥꯏꯔꯦ꯫ ꯑꯩ ꯆꯤꯡꯅꯩ꯫ ꯑꯩ ꯂꯥꯡꯉꯦ꯫ ꯑꯣ, ꯇꯥꯗꯦ꯫ From where you get the question? ꯑꯗꯨ ꯀꯦꯌꯔ ꯇꯦꯀꯔ, no, ꯑꯗꯨ ꯌꯥꯔꯣꯏ꯫ ꯑꯩꯈꯣꯏ, we are all officers. In service ꯍꯥꯏꯁꯦ only 40 marksꯇꯨꯅ ꯄꯥꯁ ꯃꯥꯔꯛꯅꯤ꯫ ꯃꯗꯨ ꯂꯧꯅꯕ ꯍꯣꯠꯅꯒꯁꯤ꯫ ꯉꯝꯗ꯭ꯔꯒꯁꯨ ꯑꯩꯈꯣꯏ ꯒꯣꯔꯃꯦꯟꯅ ꯊꯕꯛꯇꯤ ꯂꯧꯊꯣꯛꯑꯦꯕ꯫ ꯑꯗꯨꯒ ꯀꯔꯤꯒꯤ ꯋꯥꯏ ꯑꯩꯈꯣꯏ ꯑꯗꯨꯃꯥꯏꯅ ꯅꯟ ꯐꯦꯌꯔ ꯃꯤꯟꯁ ꯇꯧꯗꯣꯏꯅꯣ ꯍꯥꯏꯕꯁꯤꯗ ꯑꯩꯈꯣꯏ ꯑꯁꯨꯃꯥꯏꯅ ꯇꯧꯏ꯫ ꯑꯗꯨꯕꯨ ꯂꯥꯏꯅ ꯄꯥꯝꯃꯤꯗꯣ ꯃꯈꯣꯏꯗꯤ ꯀꯣꯏꯁꯟ ꯈꯪꯉꯦꯀꯣ, ꯑꯩ ꯀꯣꯏꯁꯟ ꯈꯪꯗꯦꯀꯣ꯫ ꯑꯩꯅ ꯏꯃꯥꯗ ꯍꯥꯏꯖꯩ, "ꯏꯃꯥ, ꯑꯩꯗꯤ ꯏꯟ ꯁꯥꯔꯚꯤꯁ ꯂꯩꯕꯅꯤꯅ ꯍꯌꯦꯡ ꯑꯩ ꯉꯝꯗꯦꯅ ꯆꯪꯂꯗꯤ ꯗꯤꯄꯥꯔꯠꯃꯦꯟꯗ ꯋꯥ ꯋꯥ ꯂꯥꯎꯕ ꯇꯥꯔꯦ꯫ ꯑꯩꯕꯨ ꯏꯀꯥꯏꯕꯗꯒꯤ ꯀꯟꯕꯤꯌꯨ ꯏꯃꯥ꯫" ꯏꯃꯥ ꯂꯥꯏꯕꯦꯟꯁꯤꯗ ꯑꯩ ꯃꯤꯠꯇ ꯄꯤ ꯇꯥꯅ ꯍꯥꯏꯖꯔꯦ꯫ ꯏꯃꯥꯅ ꯑꯩꯕꯨ ꯅꯨꯡꯁꯤꯗꯅ 40 ꯃꯥꯔꯛꯇꯗꯤ ꯐꯪꯍꯟꯕꯤꯌꯨ ꯍꯥꯏꯕꯗꯨ, ꯃꯈꯣꯏ ꯀꯣꯏꯁꯟ ꯈꯪꯉꯕꯁꯤꯡꯗꯨꯅ 60ꯗꯤ ꯍꯦꯟꯅ ꯐꯪꯗꯦ, ꯀꯣꯏꯁꯟ ꯈꯪꯗꯕ ꯑꯩꯅ 72 ꯐꯪꯉꯒ ꯄꯥꯁ ꯇꯧꯔꯛꯑꯦꯕ꯫ ꯁꯤꯗꯕꯨ ꯏꯃꯥ ꯂꯥꯏꯕꯦꯟ ꯁꯤꯗꯕꯤꯕꯨ ꯀꯥꯎꯕ ꯉꯝꯒꯗ꯭ꯔꯣ? ꯑꯩ ꯉꯝꯃꯣꯏ꯫ ꯁꯤꯒꯤ ꯃꯈꯥ ꯇꯥꯔꯛꯄꯗ ꯑꯩꯅ ꯌꯥꯝ ꯅꯨꯡꯉꯥꯏꯖꯔꯛꯄꯗꯤ, ꯑꯍꯜ ꯂꯃꯟ ꯀꯌꯥꯅ ꯍꯧꯈ꯭ꯔꯦ 1945ꯇ ꯈꯔꯤꯕꯥꯟꯈꯣꯡꯗ ꯆꯠꯊꯔꯤ, ꯂꯥꯏꯅꯤꯡ ꯐꯨꯂꯣꯅ 1931 ꯑꯗꯨꯋꯥꯏꯗ ꯀꯁꯥꯔꯗ ꯍꯧꯗꯣꯛꯈ꯭ꯔꯦ꯫ ꯃꯗꯨꯒꯤ ꯃꯈꯥ ꯇꯥꯔꯛꯄꯗ ꯃꯊꯪ ꯃꯊꯪ ꯂꯥꯛꯇꯅ ꯅꯍꯥꯔꯣꯟꯗꯤ ꯉꯁꯤꯁꯨ ꯂꯨꯞ ꯑꯃꯃꯨꯛ ꯁꯦꯝꯗꯅ ꯍꯦꯟꯅ ꯃꯄꯥꯡꯒꯜ ꯀꯟꯅꯅꯕꯒꯤꯗꯃꯛꯇ ꯍꯣꯠꯅꯔꯛꯄꯁꯦ, ꯃꯁꯤꯃꯨꯛ ꯅꯨꯡꯉꯥꯏꯕ ꯑꯩꯉꯣꯟꯗ ꯂꯩꯇꯦ꯫ ꯑꯩ ꯄꯣꯛꯄꯒꯤ ꯃꯍꯩ ꯌꯥꯜꯂꯦꯅ ꯈꯜꯂꯤ꯫ ꯑꯗꯨꯅ ꯃꯌꯥꯝꯁꯨ ꯃꯁꯤ ꯃꯥꯏ ꯄꯥꯛꯅꯕ ꯍꯣꯠꯅꯒꯅꯤ ꯈꯜꯂꯤ꯫ ꯃꯥꯏ ꯄꯥꯛꯄ ꯑꯣꯏꯕꯤꯌꯨ꯫ ꯑꯗꯨꯒ ꯑꯩꯈꯣꯏ ꯈꯨꯟꯅꯥꯏ ꯑꯁꯦ ꯍꯥꯏꯗꯤ ꯑꯩꯈꯣꯏ ꯑꯐꯕꯗ ꯄꯨꯁꯤ꯫ ꯑꯃ ꯍꯥꯏꯖꯒꯦ, ꯂꯥꯏꯅꯤꯡ ꯂꯝꯕꯤ ꯄꯨꯝꯅꯃꯛꯇꯤ ꯑꯩꯈꯣꯏ ꯍꯦꯜꯂꯦ ꯍꯥꯏꯒꯅꯨꯁꯤ꯫ ꯑꯩꯅ ꯊꯦꯡꯅꯕꯗꯗꯤ ꯋꯥꯔꯜ ꯂꯥꯏꯅꯤꯡ ꯄꯨꯝꯅꯃꯛꯁꯦ ꯑꯩ ꯅꯩꯅꯩ, ꯏꯇꯤꯍꯥꯁꯁꯨ ꯅꯩꯅꯩ꯫ ꯑꯩꯈꯣꯏꯅ ꯍꯦꯜꯂꯦ ꯍꯥꯏꯍꯩꯗꯦ, ꯍꯥꯏꯅꯨꯁꯤ꯫ ꯂꯥꯏꯅꯤꯡ ꯄꯨꯝꯅꯃꯛꯀꯤ ꯃꯤꯐꯝ ꯑꯃ ꯑꯩ ꯌꯥꯎꯏ, 2008ꯇ ꯂꯝꯁꯥꯡꯗ꯫ ꯂꯥꯏꯅꯤꯡ ꯃꯌꯥꯝꯁꯤꯡꯗꯣ ꯃꯥꯏ ꯃꯥꯏ ꯐꯩ ꯂꯣꯏ ꯍꯥꯏ꯫ ꯂꯣꯏ ꯌꯥꯎꯔꯝꯃꯤꯀꯣ, ꯃꯨꯁꯂꯤꯝꯁꯨ, ꯈ꯭ꯔꯤꯁꯇꯥꯟꯁꯨ ꯀꯩꯁꯨ꯫ ꯕꯍꯥꯏ ꯑꯗꯨꯅ ꯍꯥꯏ, ꯕꯍꯥꯏ ꯑꯉꯥꯡ ꯑꯃꯅ ꯃꯤꯅꯤꯠ 15 ꯄꯤꯕꯅꯤ, ꯃꯥꯅ ꯃꯤꯅꯤꯠ 40 ꯔꯣꯝ ꯉꯥꯡꯉꯦꯕ꯫ ꯕꯍꯥꯏ ꯍꯥꯏꯕꯁꯤꯅ ꯑꯩꯈꯣꯏ ꯄꯨꯝꯅꯃꯛ ꯅꯨꯡꯁꯤ ꯆꯥꯟꯅꯍꯜꯂꯤꯁꯦ ꯍꯥꯏꯔꯕꯗꯤ one religion, one nation, one language ꯑꯁꯤ ꯑꯣꯏꯒꯗꯕꯅꯤ ꯍꯥꯏꯌꯦ꯫ ꯑꯗꯨꯅ ꯕꯍꯥꯏꯗ ꯌꯥꯎꯁꯤ ꯍꯥꯏꯅ ꯍꯥꯏꯌꯦ ꯃꯥꯅ꯫ ꯑꯗꯨꯗ ꯑꯩꯅ ꯍꯥꯏꯔꯦ,